ꯒꯨꯗ ꯃꯣꯔꯅꯤꯡ ꯃꯌꯥꯝ꯫ ꯃꯌꯥꯝ, ꯑꯩꯈꯣꯏ ꯃꯆꯥꯁꯨ ꯍꯧꯒꯠꯂꯛꯑꯦ꯫ ꯑꯩꯁꯨ ꯂꯥꯏ ꯙꯨꯞ ꯊꯥꯒꯦ ꯇꯧꯔꯝꯕꯅꯤ꯫ ꯀꯗꯥꯏ, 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 ꯀꯗꯥꯏ? ꯑꯩꯈꯣꯏ ꯍꯧꯖꯤꯛ ꯃꯄꯥꯟꯗ ꯂꯥꯏ ꯈꯣꯏꯔꯝꯃꯨꯔꯅꯤ ꯅꯦꯅꯦ ꯃꯆꯥꯒ꯫ ꯇꯧꯔꯤꯁꯦ ꯌꯦꯡꯉꯨ꯫ ꯅꯣꯏꯁꯦ ꯌꯦꯡꯉꯨ꯫ ꯂꯥ, ꯂꯥ, ꯂꯥ꯫ ꯍꯧꯒꯠꯂꯣ, ꯍꯧꯒꯠꯂꯣ꯫ ꯃꯌꯥꯝ, ꯑꯩ ꯂꯥꯏ ꯙꯨꯞ ꯀꯠꯄ ꯍꯧꯖꯔꯦ꯫ ꯂꯥꯏꯅꯤꯡꯊꯧ ꯀꯥꯗ ꯍꯥꯟꯅ ꯀꯠꯂꯦꯕꯀꯣ, ꯑꯗꯨ ꯂꯣꯏꯔꯒ ꯃꯄꯥꯟꯗ ꯑꯃꯨꯛ ꯀꯠꯀꯦ ꯍꯥꯏꯅ ꯂꯥꯏ ꯀꯠꯅꯕ ꯂꯩꯒ ꯏꯁꯤꯡꯒꯁꯨ ꯊꯝꯕ ꯂꯣꯏꯔꯦꯕꯀꯣ꯫ ꯍꯧꯖꯤꯛ ꯑꯩ ꯀꯠꯀꯦ ꯇꯧꯔꯤꯅꯤ꯫ ꯑꯗꯨꯒ ꯑꯩꯅ ꯏꯁꯣꯔꯗ ꯅꯤꯡꯖꯕ ꯃꯌꯥꯝꯕꯨꯗꯤ ꯂꯩꯀꯣ, ꯃꯌꯥꯝ ꯄꯨꯝꯅꯃꯛꯀꯤ ꯂꯣꯏ ꯄꯨꯝꯅꯃꯛ ꯂꯣꯏ ꯅꯤꯡꯖꯩ꯫ ꯑꯗꯨ ꯑꯣꯏꯔꯒꯁꯨ ꯅꯤꯡꯖꯕ ꯃꯌꯥꯝꯗꯨꯒꯤ ꯃꯔꯛꯇ ꯑꯩꯅ ꯌꯥꯝ ꯌꯥꯡꯅ ꯑꯣꯏꯍꯟꯅꯤꯡꯕ ꯑꯃ ꯂꯩꯌꯦꯕꯀꯣ, ꯃꯌꯥꯝꯗꯁꯨ ꯑꯗꯨꯗꯣ ꯊꯨꯡꯉꯒ ꯁꯣꯏꯗꯅ ꯁꯤꯌꯔ ꯇꯧꯖꯔꯛꯀꯅꯤ ꯃꯌꯥꯝ꯫ ꯑꯗꯨꯒ ꯑꯩ ꯉꯁꯤ ꯚꯤꯗꯤꯑꯣꯁꯤꯁꯨ ꯃꯈꯥ ꯇꯥꯅ ꯎꯠꯆꯔꯛꯑꯒꯦ ꯀꯩꯀꯩ ꯇꯧꯕꯗꯣ꯫ ꯃꯌꯥꯝ, ꯂꯥꯏ ꯙꯨꯞ ꯀꯠꯄꯁꯨ ꯂꯣꯏꯔꯦ, ꯆꯥꯁꯨ ꯂꯣꯜꯂꯦ, ꯕꯕꯥꯍꯣꯏꯁꯨ ꯆꯥ ꯄꯤꯊꯛꯈ꯭ꯔꯦ꯫ ꯑꯗꯨꯒ ꯑꯩꯅ ꯍꯧꯖꯤꯛ ꯑꯉꯥꯡꯁꯦ ꯁꯣꯝꯗ ꯂꯩꯔꯤꯉꯩꯗ ꯑꯩꯅ ꯍꯧꯖꯤꯛ ꯐꯃꯨꯡꯁꯦ ꯐꯖꯅ ꯂꯣꯏꯁꯤꯜꯂꯝꯒꯦ ꯇꯧꯕꯅꯤ꯫ ꯃꯌꯥꯝ, ꯑꯩ ꯍꯧꯖꯤꯛ ꯁ꯭ꯀꯤꯟ ꯀꯦꯌꯔ ꯇꯧꯔꯅꯤ, ꯑꯗꯨꯒ ꯂꯥꯏꯠ ꯃꯦꯀꯞ ꯁꯨꯝ ꯌꯨꯝꯗ ꯂꯩꯕꯒꯤ ꯀꯦꯔꯅꯤ꯫ ꯑꯉꯥꯡꯁꯨ ꯀꯟꯅ ꯁꯣꯝꯗ ꯋꯥ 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 ꯉꯥꯡꯖꯜꯂꯛꯏ꯫ ꯑꯗꯨꯒ ꯃꯌꯥꯝ, ꯑꯁꯤꯒꯤ ꯗꯔꯃꯥꯒꯤꯁꯦ ꯑꯩꯉꯣꯟꯗ ꯌꯥꯝ ꯆꯥꯟꯅꯕꯗꯣ ꯑꯣꯏꯔꯦꯕꯀꯣ꯫ ꯗꯔꯃꯥꯒꯤ ꯁꯦꯔꯝ ꯍꯥꯟꯅ ꯇꯩꯔꯦꯕꯀꯣ꯫ ꯑꯩꯅ ꯍꯥꯟꯅ ꯑꯉꯥꯡ ꯗꯦꯂꯤꯚꯔꯤ ꯃꯇꯨꯡꯗ ꯁ꯭ꯀꯤꯟꯁꯦ ꯌꯥꯝꯅ ꯀꯩꯁꯨ ꯇꯩꯕ ꯌꯥꯔꯨꯗ꯭ꯔꯦꯗꯅ, ꯑꯗꯨꯒ ꯌꯥꯝ ꯗ꯭ꯔꯥꯏ ꯑꯣꯏꯁꯜꯂꯒ ꯁ꯭ꯀꯤꯟꯁꯦ ꯌꯥꯝ ꯅꯥꯜꯂꯨꯗ꯭ꯔꯦꯕꯀꯣ꯫ ꯑꯗꯨꯒ ꯑꯩꯈꯣꯏ ꯆꯤꯆꯦꯅ ꯁꯤꯒꯤ ꯗꯔꯃꯥꯁꯦ ꯇꯧ ꯍꯥꯏꯅ ꯄꯤꯔꯛꯄꯅꯤ꯫ ꯑꯗꯨ ꯗꯔꯃꯥꯁꯦ ꯌꯥꯝ ꯁꯥꯊꯤꯅ ꯆꯥꯟꯅꯩ꯫ ꯗꯔꯃꯥꯒꯤ ꯃꯣꯏꯁꯆꯔꯥꯏꯖꯔ ꯑꯗꯩꯗꯤ ꯁꯦꯔꯝ ꯇꯩꯌꯦꯕꯀꯣ꯫ ꯑꯗꯨꯒ ꯀꯩꯅꯣꯅ, ꯁꯟꯁꯀ꯭ꯔꯤꯟꯅ ꯗꯣꯛꯇꯔ ꯁꯦꯠꯀꯤ ꯇꯩꯌꯦꯕꯀꯣ꯫ ꯌꯥꯝ ꯁꯥꯊꯤꯅ ꯑꯍꯨꯝꯁꯦ ꯌꯥꯝ ꯆꯥꯟꯅꯈ꯭ꯔꯦꯕ ꯑꯩꯉꯣꯟꯗꯀꯣ꯫ ꯃꯥꯏꯁꯦ ꯌꯥꯝꯅ ꯅꯥꯟꯊꯣꯛꯄ ꯍꯥꯏꯕꯗꯣ ꯑꯣꯏꯔꯦꯕꯀꯣ꯫ ꯃꯦꯀꯞꯀꯣ꯫ ꯑꯗꯣ ꯑꯩ ꯍꯧꯖꯤꯛ ꯆꯥꯛ ꯊꯣꯡꯅꯕ ꯇꯧꯔꯅꯤ, ꯂꯣꯏꯔꯒ ꯑꯃꯨꯛ ꯎꯠꯆꯔꯛꯑꯒꯦ꯫ ꯃꯌꯥꯝ, ꯑꯁꯤꯗ ꯉꯁꯤꯒꯤ ꯃꯊꯦꯜ ꯂꯩꯔꯦ꯫ ꯁꯣꯏꯕꯨꯝ ꯏꯔꯣꯜꯂꯦ, ꯀꯛꯆꯤꯡꯗꯒꯤ ꯂꯩꯔꯛꯄꯗꯣꯀꯣ, ꯌꯥꯝꯁꯨ ꯍꯥꯎꯋꯦꯕꯀꯣ꯫ ꯁꯣꯏꯕꯨꯝ ꯈꯔ ꯏꯔꯣꯜꯂꯦ, ꯃꯃꯥꯒ ꯕꯣꯕꯣꯛꯀꯗꯤ ꯁꯣꯏꯕꯨꯝ ꯆꯥꯗꯦꯕꯀꯣ꯫ ꯑꯗꯨꯗꯨꯒ ꯑꯁꯤꯗ ꯁꯧꯒ꯭ꯔꯤ ꯈꯔ ꯊꯣꯡꯉꯦ꯫ ꯁꯦ, ꯁꯦ, ꯁꯦ꯫ ꯁꯣꯝꯗ ꯂꯤꯞꯁꯦ ꯄꯥꯏꯗꯒꯤ ꯑꯩꯈꯣꯏꯗꯤ ꯆꯝꯄꯥ ꯇꯧꯔꯦ, ꯃꯅꯝ ꯅꯨꯡꯁꯤꯕꯅ, ꯃꯅꯝ ꯅꯨꯡꯁꯤꯕꯅ ꯂꯣꯏꯔꯦ꯫ ꯑꯩꯈꯣꯏꯗꯤ ꯖꯣꯟꯁꯟ ꯕꯦꯕꯤꯒ ꯇꯩꯔꯦ꯫ ꯌꯥ ꯀꯠꯇꯣꯛꯀꯅꯨ, ꯐꯣꯟꯅꯤ ꯃꯥꯅ ꯌꯦꯡꯉꯁꯤ꯫ ꯑꯩꯈꯣꯏ ꯌꯥꯅꯤꯗꯣ ꯁꯦ, ꯇꯨ꯫ ꯑꯩꯈꯣꯏ ꯌꯥꯅꯤꯗꯣ ꯇꯨ꯫ ꯑꯩꯈꯣꯏ ꯌꯥꯅꯤꯗꯣ ꯇꯨ꯫ ꯑꯗꯩꯗꯤ ꯖꯣꯅꯤ ꯖꯣꯅꯤ ꯁꯛꯈ꯭ꯔꯣ꯫ ꯖꯣꯅꯤ, ꯖꯣꯅꯤ꯫ ꯁꯛꯄꯗꯤ ꯁꯥꯔꯣꯏ꯫ ꯂꯩꯁꯥꯕꯤꯁꯦ ꯅꯞꯄꯤꯁꯦ꯫ ꯂꯩꯁꯥꯕꯤꯁꯦ ꯅꯞꯄꯒ ꯂꯩꯔꯁꯦ꯫ ꯍꯦꯜꯂꯣ ꯃꯌꯥꯝ, ꯃꯌꯥꯝ ꯑꯩꯈꯣꯏ ꯍꯧꯖꯤꯛ ꯆꯥꯛ ꯇꯣꯛꯑꯦ꯫ ꯑꯌꯣ, ꯁꯣꯏꯕꯨꯝ ꯏꯔꯣꯝꯕꯁꯨ ꯌꯥꯝ ꯁꯥꯊꯤꯅ ꯍꯥꯎꯔꯝꯈ꯭ꯔꯦ꯫ ꯀꯛꯆꯤꯡ ꯁꯣꯏꯕꯨꯝꯅꯤꯅ ꯃꯍꯥꯎ ꯑꯃ ꯂꯩꯌꯦꯕꯀꯣ꯫ ꯀꯛꯆꯤꯡ ꯁꯣꯏꯕꯨꯝ ꯍꯥꯏꯅ ꯐꯥꯎꯔꯤꯕꯅꯤ ꯅꯠꯇ꯭ꯔꯥ? ꯑꯗꯨ ꯌꯥꯝ ꯁꯥꯊꯤꯅ ꯍꯥꯎꯔꯝꯈ꯭ꯔꯦ꯫ ꯍꯧꯖꯤꯛ ꯊꯕꯛ ꯂꯣꯏꯔꯕꯅꯤꯅ ꯑꯩꯈꯣꯏ ꯃꯆꯥ ꯑꯃꯨꯛ ꯅꯞꯇꯅ ꯂꯩꯔꯦ ꯏꯅꯥꯛꯁꯤꯗ꯫ ꯑꯇꯩꯒ ꯂꯩꯔꯤꯉꯩꯗꯤ ꯁꯨꯝ ꯂꯩꯅꯦꯕꯀꯣ꯫ ꯑꯩ ꯁꯛꯁꯦ ꯍꯦꯛ ꯎꯔꯨꯕꯗꯩꯗꯤ ꯅꯤꯡꯉꯥꯏ ꯇꯧꯁꯟꯅꯈ꯭ꯔꯅꯦꯕ꯫ ꯑꯩꯅ ꯂꯧꯅꯕ ꯍꯥꯏꯅ ꯁꯤꯟꯕꯅ ꯈꯨꯠꯁꯤꯟꯁꯦ ꯂꯩꯇ꯭ꯔꯦ꯫ ꯑꯗꯨ ꯑꯩꯈꯣꯏ ꯃꯆꯥꯁꯨ ꯑꯦꯄꯜ ꯉꯥꯜꯂꯒ ꯆꯥꯛꯀ ꯈꯔ ꯇꯛꯈꯥꯏꯔꯒ ꯈꯔ ꯆꯥꯈ꯭ꯔꯦ꯫ ꯑꯗꯣ ꯑꯦꯄꯜ ꯉꯥꯟꯕꯗꯤ ꯌꯥꯝꯅ ꯃꯅꯝꯗꯣ ꯈꯔ ꯍꯩꯅꯗ ꯃꯥꯜꯂꯦꯕꯀꯣ꯫ ꯑꯥꯂꯨꯒ ꯊꯨꯝ ꯈꯤꯇꯪꯈꯛ ꯇꯧꯔꯒ ꯆꯥꯛꯀ ꯇꯧꯔꯒꯗꯤ ꯁꯨꯝ ꯆꯥꯏꯌꯦꯕ ꯃꯥꯁꯦꯀꯣ꯫ ꯑꯗꯨꯁꯨ ꯈꯔ ꯈꯔ ꯁꯨꯝ ꯑꯐꯕꯗꯣ ꯌꯥꯝ ꯆꯥꯗ꯭ꯔꯒꯁꯨ ꯈꯔ ꯈꯔ ꯁꯨꯝ ꯆꯥꯕ ꯇꯝꯕꯤꯕꯩ ꯑꯣꯏꯅ ꯁꯨꯝ ꯄꯤꯖꯕꯅꯦꯕ꯫ ꯌꯦꯡꯒꯦ꯫ ꯁꯦ ꯃꯌꯥꯝꯅꯅꯤꯀꯣ ꯑꯩꯈꯣꯏ ꯃꯆꯥꯁꯦ ꯅꯨꯡꯁꯤꯕꯅ ꯅꯨꯡꯁꯤꯕꯅ ꯍꯥꯏꯅ ꯍꯥꯏꯔꯛꯏꯕ꯫ ꯁꯦ, ꯁꯦ, ꯁꯦ꯫ ꯑꯩꯈꯣꯏ ꯃꯆꯥꯁꯦ ꯅꯨꯡꯁꯤꯕꯅ ꯅꯨꯡꯁꯤꯕꯅ ꯍꯥꯏꯅ ꯍꯥꯏꯔꯛꯏꯕ꯫ ꯅꯪ thank you ꯍꯥꯏꯔꯣꯏꯗ꯭ꯔꯣ? Thank you ꯍꯥꯏꯅ ꯍꯥꯏꯔꯣꯏꯗ꯭ꯔꯣ? ꯁꯦ, thank you ꯍꯥꯏꯅ ꯍꯥꯏꯔꯣꯏꯗ꯭ꯔꯣ? ꯍꯤꯒꯠꯄꯅ ꯀꯟꯕꯅ ꯋꯥꯁꯤꯅꯅꯦ ꯋꯥ, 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 ꯋꯥ ꯑꯗꯨꯝ ꯉꯥꯡ ꯂꯩꯗꯣꯏꯅꯦꯕ꯫ ꯀꯣ? ꯇꯨꯅꯨꯕꯤ, ꯇꯨꯅꯨꯕꯤ꯫ ꯉꯁꯤꯗꯤ ꯁꯟꯗꯦꯁꯨ ꯑꯣꯏꯕꯅꯤꯅ ꯑꯉꯥꯡ ꯂꯧꯕꯤꯅꯕ ꯃꯤ ꯌꯥꯝ ꯌꯥꯝꯃꯤ, ꯑꯗꯨꯅ ꯑꯩ ꯉꯁꯤꯁꯦ ꯚꯤꯗꯤꯑꯣꯁꯦ ꯅꯝꯖꯔꯛꯄꯅꯦꯕꯀꯣ, ꯅꯠꯇ꯭ꯔꯒꯗꯤ ꯑꯁ ꯚꯤꯗꯤꯑꯣꯁꯦ ꯅꯝꯒꯦ ꯅꯝꯒꯦ ꯇꯧꯕꯁꯦ ꯍꯦꯛꯇ ꯉꯝꯗꯦ꯫ ꯁꯦ ꯂꯥꯝꯃꯛꯇꯣꯏꯅꯦ, ꯌꯦꯡꯉꯨꯀꯣ, ꯂꯥꯝꯍꯟꯒꯦꯁꯦ, ꯑꯩꯁꯦ ꯊꯝꯒꯦꯁꯦ꯫ ꯃꯥꯅ ꯃꯊꯣꯟꯁꯦ ꯁꯦꯠꯂꯒ ꯂꯥꯛꯄ ꯌꯦꯡꯉꯣ꯫ ꯍꯧꯖꯤꯛꯇꯤ ꯆꯥꯛ ꯇꯣꯛ ꯂꯣꯏꯔꯕꯅꯤꯅ ꯁꯦ ꯍꯣꯔꯦꯟ ꯅꯨꯡꯊꯤꯟꯐꯧ ꯑꯉꯥꯡꯒꯤ ꯂꯤꯂꯥ, ꯑꯉꯥꯡ ꯂꯤꯂꯥ ꯂꯣꯏꯔꯒ ꯊꯕꯛ ꯑꯁꯤꯅꯦꯕ ꯑꯩꯅ ꯇꯧꯔꯤꯁꯦ ꯍꯧꯖꯤꯛ ꯍꯧꯖꯤꯛ꯫ ꯑꯁꯤꯗ ꯑꯩꯅ ꯚꯤꯗꯤꯑꯣ ꯅꯝꯕ ꯁꯪꯗ꯭ꯔꯕ ꯍꯥꯏꯇꯥꯔꯦ꯫ ꯇꯧꯔꯤꯁꯦ ꯌꯦꯡꯉꯨ, ꯁꯤꯠꯁꯤꯅ ꯌꯥꯝ ꯌꯥꯡꯕꯁꯦ꯫ ꯒꯧ ꯃꯆꯥ ꯌꯦꯡ ꯆꯠꯀꯗ꯭ꯔꯥ? ꯒꯧ ꯃꯆꯥ ꯌꯦꯡ ꯆꯠꯀꯗ꯭ꯔꯥ? ꯅꯪ ꯃꯥꯅ ꯄꯤꯛꯇ꯭ꯔꯨ ꯄꯤꯛꯇ꯭ꯔꯨꯗꯣ? ꯒꯧ ꯃꯆꯥꯗꯣ? ꯄꯤꯌꯣ, ꯄꯤꯌꯣ, ꯃꯃꯥꯗ꯫ ꯄꯤꯌꯣ, ꯃꯊꯟꯇ ꯇꯧꯔꯤꯁꯦ ꯌꯦꯡꯉꯨ꯫ ꯇꯨꯝꯈꯠꯂ ꯇꯨꯝꯈꯠꯂ ꯁꯤꯠꯂ ꯁꯤꯠꯂꯒ ꯆꯠꯇꯣꯏꯅꯤ꯫ ꯄꯤꯌꯣ, ꯄꯤꯌꯣ, ꯃꯃꯥꯗ ꯄꯤꯌꯣ꯫ ꯁꯦ ꯑꯃꯨꯛ, ꯁꯦ ꯑꯃꯨꯛ ꯊꯝꯃꯒꯦ꯫ ꯁꯦ, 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 ꯁꯦ꯫ ꯁꯦ, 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 ꯁꯦ꯫ ꯗꯥ꯫ ꯌꯦꯡꯉꯨꯀꯣ꯫ ꯂꯧꯔꯣ, ꯂꯧꯔꯣ꯫ ꯐꯪꯉꯕꯣ? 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 ꯑꯩꯈꯣꯏ ꯃꯆꯥꯁꯦ ꯆꯥꯎꯔꯦ ꯇꯧꯔꯤꯁꯦ꯫ ꯑꯃꯨꯛꯀ ꯄꯤꯔꯣ, ꯑꯃꯨꯛꯀ ꯄꯤꯔꯣ, ꯑꯃꯨꯛꯀ ꯄꯤꯔꯣ꯫ ꯁꯤꯗ, ꯁꯤꯗ, ꯁꯤꯗ꯫ ꯑꯣꯜꯂꯣ, ꯑꯣꯜꯂꯣ, ꯑꯣꯜꯂꯣ꯫ ꯃꯊꯟꯇ ꯊꯥꯗꯣꯛꯄ ꯁꯨꯡꯌꯥ ꯌꯥꯗ꯭ꯔꯦꯕ ꯍꯧꯖꯤꯛꯇꯤ, ꯀꯣꯏꯂꯦꯡ ꯀꯣꯏꯂꯦꯡ ꯂꯦꯡꯉꯕꯅꯤꯅ ꯁꯤꯅꯅꯦ꯫ ꯄꯣꯠꯁꯤꯁꯨ ꯑꯄꯥꯏꯕ ꯑꯝꯇ ꯁꯨꯝ ꯄꯥꯏꯌꯨ ꯌꯥꯗꯦ꯫ ꯃꯑꯣꯡ ꯃꯑꯣꯡꯅꯦ ꯃꯥꯅ ꯂꯥꯝꯅꯤꯡꯉꯤꯁꯦ꯫ ꯍꯣꯜꯂꯛꯀꯦꯁꯦ꯫ ꯇꯤꯀꯤ ꯇꯤꯀꯤ ꯍꯣꯜꯂꯛꯀꯦꯁꯦ꯫ ꯇꯧꯁꯨ, ꯇꯧꯁꯨ, ꯇꯧꯁꯨ꯫ ꯇꯤꯡ, ꯇꯤꯡ, ꯇꯤꯀꯤ, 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 ꯇꯤꯀꯤ ꯂꯥꯎꯁꯨ꯫ ꯇꯤꯀꯤ, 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 ꯄꯩꯊꯣꯛꯏꯁꯨ꯫ ꯇꯤꯀꯤ, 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 ꯇꯤꯀꯤ꯫ ꯇꯤꯡ, ꯇꯤꯡ, ꯇꯤꯡ꯫ ꯇꯤꯀꯤ, ꯇꯤꯀꯤ, ꯇꯤꯀꯤ꯫ ꯑꯩꯈꯣꯏꯗꯤ ꯍꯧꯖꯤꯛ 8 ꯃꯟꯁ ꯆꯪꯕꯒꯤ ꯐꯣꯇꯣꯁꯨꯠ ꯇꯧꯗ꯭ꯔꯣꯕꯅꯤ꯫ ꯖꯝꯄꯥ ꯇꯧꯔꯒ ꯏꯁꯤꯡ ꯁꯥꯍꯜꯂꯤ ꯀꯣ꯫ ꯑꯗ ꯇꯤꯀꯤ ꯇꯤꯀꯤ, ꯇꯤꯀꯤ ꯇꯤꯀꯤ, ꯇꯤꯀꯤ ꯇꯤꯀꯤ, ꯇꯤꯀꯤ ꯇꯤꯀꯤ, ꯇꯤꯀꯤ ꯇꯤꯀꯤ, ꯇꯤꯀꯤ ꯇꯤꯀꯤ꯫ ꯁꯨꯝ ꯂꯥꯛꯏ, ꯁꯨꯝ ꯂꯥꯛꯏ, ꯁꯨꯝ ꯂꯥꯛꯏ, ꯁꯨꯝ ꯂꯥꯛꯏ, ꯁꯨꯝ ꯂꯥꯛꯏ꯫ ꯑꯩ ꯁꯨꯝ ꯁꯨꯝ ꯂꯥꯛꯏ, ꯁꯨꯝ ꯁꯨꯝ ꯂꯥꯛꯏ, ꯁꯨꯝ ꯁꯨꯝ ꯂꯥꯛꯏ꯫ ꯁꯨꯃꯥꯏꯅ ꯂꯣꯡꯂꯒ ꯂꯩꯕꯁꯦ ꯄꯥꯝꯖꯈ꯭ꯔꯕ, ꯁꯨꯃꯥꯏꯅ ꯂꯣꯡꯊꯣꯛꯑꯒ ꯂꯩꯕꯁꯦ ꯄꯥꯝꯖꯈ꯭ꯔꯕ꯫ ꯑꯗꯣ ꯑꯩꯗꯤ ꯐꯃꯨꯡꯗꯩ ꯃꯈꯥ ꯇꯥꯊꯣꯛꯈ꯭ꯔꯗꯤ ꯋꯥ ꯋꯥ ꯀꯞꯀꯅꯤꯅꯦ꯫ ꯋꯥ, ꯋꯥ, ꯋꯥ꯫ ꯒꯒꯪ, ꯒꯒꯪ, ꯒꯪꯒꯪ, ꯒꯪꯒꯪ꯫ ꯌꯦꯡꯉꯨ, ꯌꯦꯡꯉꯨ꯫ ꯐꯔꯦ, ꯐꯔꯦ꯫ ꯃꯌꯥ ꯑꯅꯤꯗꯣ ꯎꯠꯊꯣꯛꯈꯣꯁꯦ꯫ ꯃꯌꯥ ꯑꯅꯤꯗꯣ ꯎꯠꯊꯣꯛꯈꯣꯁꯦ꯫ ꯍꯥꯏ, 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 ꯍꯥꯏ꯫ ꯅꯨꯡꯁꯤꯕꯅ ꯂꯣꯏꯗ꯭ꯔꯥ? ꯀꯣ? ꯑꯩꯈꯣꯏꯒꯤ ꯃꯥꯕꯣꯛꯅ ꯄꯤꯔꯛꯄ ꯐ꯭ꯔꯣꯛꯅꯤ꯫ ꯆꯠꯂꯝꯗꯥꯏꯗ ꯉꯁꯤꯗꯤ ꯆꯥꯅꯔꯦ꯫ ꯁꯤꯗ ꯁꯅꯥꯊꯣꯏꯕꯤꯅ 7 ꯁꯦꯝꯃꯤꯀꯣ꯫ ꯐꯣꯇꯣ ꯀꯥꯞꯇꯣꯏꯕ, ꯐꯣꯇꯣ ꯀꯥꯞꯇꯣꯏꯕ꯫ ꯇꯨꯝꯗꯦ, ꯌꯦꯡꯉꯨ ꯂꯥꯎ, ꯃꯁꯛ ꯑꯉꯥꯡ ꯁꯨꯇꯤꯡ ꯇꯧꯕꯒꯤ ꯔꯦꯗꯤ ꯂꯩꯔꯤ꯫ ꯑꯗꯨꯒ ꯏꯅꯦ ꯃꯆꯥꯅ ꯉꯁꯤꯒꯤ ꯃꯥꯒꯤ ꯀ꯭ꯂꯤꯞ, ꯑꯉꯥꯡ ꯑꯣꯏꯔꯤꯉꯩ ꯀ꯭ꯂꯤꯞꯁꯦ ꯐꯥꯖꯟꯕꯤꯔꯦ꯫ ꯑꯩꯅ ꯁꯤ ꯐꯥꯕꯤ꯫ ꯈꯔ ꯅꯛꯁꯜꯂꯨ꯫ ꯑꯗꯨꯕꯨꯗꯤ ꯑꯩ ꯑꯉꯥꯡ ꯅꯛꯁꯜꯍꯜꯂꯛꯀꯦ, ꯅꯪ ꯁꯦꯝꯃꯣ꯫ ꯎꯞꯄꯗꯤ ꯊꯧꯅꯥ ꯐꯈ꯭ꯔ ꯄꯣꯠꯅꯤ꯫ ꯁꯦꯝꯃꯣ, ꯁꯦꯝꯃꯣ꯫ ꯍꯧꯗꯣꯛꯑꯣ꯫ ꯐꯖꯈ꯭ꯔꯦꯗ꯫ ꯀ꯭ꯂꯤꯞ ꯐꯥꯕꯁꯦ ꯌꯥꯝ ꯄꯛꯆꯩꯍꯦ꯫ ꯏꯁ, ꯇꯧꯔꯤꯁꯦ ꯌꯦꯡꯉꯣ꯫ ꯃꯨꯡꯗ ꯑꯗꯨꯝ ꯂꯩꯈ꯭ꯔꯦ ꯇꯧꯔꯤꯁꯦ꯫ ꯑꯗꯨꯝ ꯄꯛꯆꯈ꯭ꯔꯦꯗ꯫ ꯃꯤꯠꯀꯁꯦ ꯂꯪꯗꯅ ꯂꯩꯈ꯭ꯔꯦ꯫ ꯇꯨꯝ ꯍꯧꯒꯠꯂꯛꯄꯒ ꯉꯥꯏꯍꯥꯛ ꯁꯥꯟꯅꯍꯜꯂꯦ, ꯑꯗꯨ ꯂꯣꯏꯔꯒ ꯀꯞꯇ꯭ꯔꯤꯉꯩꯁꯤꯗ ꯀꯥꯞꯀꯦ ꯇꯧꯕꯅꯦꯕꯀꯣ꯫ ꯇꯨꯏ꯫ ꯇꯨꯏ꯫ ꯀꯩꯗꯧꯔꯒꯦ? ꯇꯨꯏ꯫ ꯌꯦꯡꯉꯣ꯫ ꯌꯥꯔꯦ꯫ One, two, one, two. ꯑꯦꯒꯦꯖꯤ, ꯒꯦꯖꯤ, ꯒꯦꯖꯤ꯫ ꯇꯥꯏ ꯗꯤꯡ ꯗꯤꯡ, ꯇꯥꯏ ꯗꯤꯡ ꯗꯤꯡ꯫ ꯇꯥꯏ ꯗꯤꯡ ꯗꯤꯡ, ꯇꯥꯏ ꯗꯤꯡ ꯗꯤꯡ꯫ ꯍꯥꯄꯛꯀꯦꯀꯣ, ꯑꯉꯥꯡ ꯊꯥꯎ ꯆꯥꯗꯕꯤ꯫ ꯑꯦꯁ, ꯐꯖꯩꯌꯦ ꯉꯁꯤ, ꯅꯨꯄꯤ ꯃꯥꯜꯂꯦ ꯉꯁꯤꯗꯤ꯫ ꯑꯩꯗꯤ ꯅꯨꯄꯥ ꯃꯥꯜꯂꯦ ꯍꯥꯏꯔ? ꯐꯤꯕꯝꯁꯤꯒ ꯅꯨꯄꯥ ꯌꯥꯝ ꯃꯥꯟꯖꯩ꯫ ꯃꯥꯏ ꯐꯤꯕꯝꯁꯦ꯫ ꯁꯤ ꯑꯃꯨꯛ ꯐꯥꯔ ꯌꯦꯡꯁꯤꯔ? ꯆꯠꯁꯦ, ꯆꯠꯁꯦ, ꯆꯠꯁꯦ꯫ ꯇꯥꯏꯗꯤꯡ ꯗꯤꯡ, ꯇꯥꯏꯗꯤꯡ ꯗꯤꯡ꯫ ꯔꯤꯡ ꯂꯥꯏꯠ ꯈꯔ ꯊꯥꯟꯖꯜꯂꯗꯤ꯫ ꯁꯦ, ꯁꯦ, ꯁꯦ꯫ ꯉꯁꯪ ꯉꯥꯡꯈ꯭ꯔꯦ꯫ ꯀꯨꯂꯨ ꯀꯨꯂꯨ꯫ ꯆꯦ, ꯆꯦ, ꯌꯦꯡꯉꯣ, ꯆꯦ, ꯌꯦꯡꯉꯣ, ꯆꯦ, ꯌꯦꯡꯉꯣ, ꯆꯦ꯫ ꯇꯨ, ꯇꯨ, ꯇꯨ꯫ ꯅꯣꯛꯑꯦ꯫ ꯉꯁꯤ ꯏꯃꯪ ꯃꯪꯈ꯭ꯔꯦꯅꯦ, ꯃꯃꯤꯠꯀꯁꯦ ꯄꯩ ꯌꯦꯡꯈ꯭ꯔꯦ, ꯀꯩꯗꯧꯔꯒꯦ ꯁꯤꯕꯣ? ꯈꯨꯌꯦꯡꯁꯦ ꯌꯦꯡꯉꯣ꯫ ꯕꯨꯂꯨ, ꯀ꯭ꯔꯤꯡ ꯀ꯭ꯔꯤꯡ ꯇꯧ, ꯀ꯭ꯔꯤꯡ ꯀ꯭ꯔꯤꯡ ꯇꯧ꯫ ꯄꯆꯦ, ꯄꯆꯦ꯫ ꯀꯩꯗꯧꯔꯒꯦ ꯅꯪꯕꯣ? ꯌꯦꯡꯉꯨꯅꯦ꯫ ꯀꯩꯁꯨ ꯅꯠꯇꯦ, ꯍꯤꯒꯠꯂꯤꯅꯦ꯫ ꯍꯨꯝꯖꯟꯅꯈ꯭ꯔꯦꯅꯦ꯫ ꯈꯔ ꯈꯔ ꯇꯧꯋꯦ꯫ ꯆꯦ, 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 ꯆꯦ꯫ ꯀꯩꯗꯧꯔꯒꯦ ꯁꯤꯕꯣ? ꯀꯩꯗꯧꯔꯒꯦ? ꯃꯌꯥꯝ ꯅꯨꯡꯊꯤꯜꯒꯤ ꯍꯩꯅꯧ ꯆꯥꯒꯦ ꯍꯥꯏꯅ ꯆꯥꯒꯦ ꯇꯧꯔꯗꯤ ꯍꯦꯛꯄ ꯂꯥꯛꯏ꯫ ꯑꯁ, ꯅꯨꯡꯁꯥꯅ ꯎꯗ꯭ꯔꯦ꯫ ꯁꯣꯝꯗ ꯆꯪꯈ꯭ꯔꯦ꯫ ꯍꯟꯗꯛꯇꯤ ꯍꯩꯅꯧ ꯑꯁꯪꯕꯒꯁꯦ ꯌꯥꯝ ꯆꯥꯗ꯭ꯔꯦꯕꯀꯣ꯫ ꯃꯃꯥꯡ ꯆꯍꯤꯗꯤ ꯌꯥꯝ ꯆꯥꯅꯤꯡꯗꯅ ꯖꯒꯣꯏ ꯇꯥꯍꯣꯏꯗ ꯂꯥꯛꯑ ꯂꯥꯛꯑꯒ ꯍꯦꯛꯇ ꯍꯩꯅꯧ ꯆꯥꯒꯦ, ꯍꯩꯅꯧ ꯆꯥꯒꯦ ꯍꯥꯏꯅ ꯑꯃꯃꯝ ꯄꯨꯗꯣꯏꯅꯤ꯫ ꯃꯣꯏꯗꯤ ꯁꯪꯉꯤꯉꯩꯗꯅ ꯌꯥꯝ ꯍꯥꯎꯕꯗꯣ, ꯑꯗꯣ ꯃꯨꯜꯂꯛꯑꯒꯗꯤ ꯍꯥꯎꯇꯕꯗꯣꯀꯣ꯫ ꯌꯥꯝꯁꯨ ꯆꯥꯎꯋꯦ, ꯌꯥꯝ ꯐꯖꯅ ꯄꯥꯜꯂꯦꯕꯀꯣ꯫ ꯀꯥꯏꯅꯣ? ꯌꯥꯝ ꯋꯥꯡꯉꯦ꯫ ꯑꯁꯤꯗꯩ ꯍꯦꯛꯁꯤꯔꯣ? ꯑꯁꯤꯒꯤꯁꯤꯒꯁꯨ ꯐꯖꯅ ꯄꯥꯜꯂꯦꯕꯀꯣ꯫ ꯅꯦꯝꯕꯒ꯫ ꯑꯁꯤꯗ ꯂꯩꯇꯣ꯫ ꯑꯁꯤꯒꯤ ꯑꯣꯏꯅ ꯍꯦꯛꯁꯦ, ꯁꯤꯒꯤ꯫ ꯍꯦꯛꯑꯣ, ꯑꯃ ꯍꯦꯛꯇ ꯍꯦꯛꯑꯣꯁꯦ꯫ ꯌꯥꯝ ꯆꯥꯅꯤꯡꯕꯩ ꯅꯠꯇꯦ꯫ ꯑꯩꯗꯤ ꯍꯩꯅꯧ ꯑꯁꯪꯕꯁꯦ ꯀꯌꯥ ꯆꯥꯅꯤꯡꯗꯦ꯫ ꯑꯗꯣ ꯀꯨꯏꯔꯦ ꯆꯥꯗꯕ, ꯂꯣꯏꯈꯤ ꯇꯥꯔꯦ ꯍꯥꯏꯅ ꯑꯩꯈꯣꯏ ꯉꯁꯤꯁꯦ ꯑꯃ ꯍꯦꯛꯄ ꯂꯥꯛꯄꯅꯤꯗ, ꯇꯣꯟꯆꯥ ꯍꯣꯏꯗꯒꯤ꯫ ꯁꯦ ꯑꯃ ꯀꯩ ꯍꯦꯛꯇ ꯍꯦꯛꯂꯛꯑꯣꯁꯦ꯫ ꯑꯁ, ꯇꯨ ꯑꯁꯤꯒꯁꯨ ꯑꯆꯧꯕ ꯑꯃ ꯂꯩ, ꯇꯨ꯫ ꯇꯨ ꯁꯤ ꯑꯃ ꯂꯩ꯫ ꯊꯠꯀꯦ, ꯊꯠꯂꯒ꯫ ꯁꯤ ꯑꯅꯦꯝꯕꯁꯦ ꯂꯥꯝꯃꯛꯑꯣꯁꯦ꯫ ꯇꯨ, ꯇꯨ꯫ ꯇꯨ, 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 ꯅꯪ ꯅꯀꯣꯛ ꯃꯊꯛ ꯂꯩꯔꯦ꯫ ꯁꯤꯒ ꯂꯩ, ꯇꯨ꯫ ꯁꯦ, ꯁꯦ, ꯁꯦ꯫ ꯍꯦꯛ ꯎꯗ꯭ꯔꯣ? ꯎꯏ꯫ ꯎꯏꯌꯦ꯫ ꯃꯊꯛꯇꯩꯁꯨ ꯍꯦꯛꯂꯛꯑꯒꯦ꯫ ꯍꯣꯏ, ꯍꯦꯛꯂꯣ꯫ ꯑꯃ ꯍꯦꯛꯇ ꯍꯦꯛꯂꯛꯑꯣ, ꯄꯤꯛꯀꯦꯔꯥ ꯆꯥꯎꯒꯦꯔꯥ ꯑꯃ ꯍꯦꯛꯇ꯫ ꯋꯥꯎ, ꯅꯤꯈꯤꯜꯅ ꯀꯥꯈ꯭ꯔꯦ꯫ ꯎꯗ ꯑꯗꯨꯝ ꯅꯞꯇꯅ ꯑꯗꯨꯝ ꯂꯩꯔꯕꯅꯤꯅꯦ꯫ ꯀꯌꯥꯝ ꯂꯩꯇ꯭ꯔꯣ? ꯀꯥꯏ ꯆꯠꯇꯣꯏꯕ? ꯍꯩꯅꯧꯁꯤꯅ ꯐꯖꯔꯤꯕ, ꯑꯗꯣ ꯃꯨꯜꯂꯒꯗꯤ ꯁꯨꯡꯍꯥꯎ ꯍꯥꯎꯇꯦ꯫ ꯈꯨꯁꯤꯟ ꯑꯃ ꯇꯧꯋꯦ, ꯁꯪꯉꯒꯗꯤ ꯌꯥꯝ ꯍꯥꯎꯋꯦ꯫ ꯌꯦꯡꯉꯨ꯫ ꯅꯥꯀꯣꯅꯤ, ꯅꯥꯄꯨ ꯈꯔ ꯈꯔ ꯀꯥꯔꯛꯑ ꯃꯥꯜꯂꯦꯅꯦ ꯁꯤꯗꯤ꯫ ꯁꯤ ꯃꯣꯏ ꯑꯩꯈꯣꯏꯒꯤꯀꯣ꯫ ꯑꯁ, ꯃꯨꯜꯂꯦ꯫ ꯑꯃꯨꯟꯕ ꯆꯥꯒꯦ ꯍꯥꯏꯔꯣ? ꯑꯃꯨꯟꯕ ꯆꯥꯅꯤꯡꯗꯦ, ꯑꯁꯪꯕ ꯍꯦꯛꯂꯛꯑꯣ꯫ ꯌꯥꯝ ꯐꯖꯅ ꯀꯥꯈꯤꯕ ꯋꯥꯅꯤ꯫ ꯑꯁꯣꯝꯗ ꯂꯣꯏ ꯌꯣꯝꯈ꯭ꯔꯦ ꯍꯩꯅꯧꯁꯤꯡꯁꯦ꯫ ꯋꯥꯎ, ꯌꯦꯡꯒꯦ꯫ ꯈꯨꯆꯥꯎꯁꯦ ꯌꯦꯡꯉꯨ꯫ ꯁꯤꯗꯤ ꯃꯨꯟꯗ꯭ꯔꯣ? ꯃꯨꯟꯗ ꯃꯥꯜꯂꯦ꯫ ꯈꯤꯇꯪ ꯈꯤꯇꯪꯗꯤ꯫ ꯈꯨꯆꯥꯎꯁꯦ ꯌꯦꯡꯉꯨ꯫ ꯀꯔꯤ ꯈꯨꯆꯥꯎꯅꯣ? ꯚꯤꯗꯤꯑꯣꯗꯗꯤ ꯈꯪꯕꯨ ꯈꯪꯗꯦ ꯆꯥꯎꯋꯦꯅ꯫ ꯁꯦ, ꯆꯠꯂꯁꯤ, ꯆꯥꯎꯔꯁꯤ, ꯆꯠꯂꯦ ꯅꯤꯈꯤꯜ꯫ ꯅꯨꯡꯁꯤꯗ꯭ꯔꯥ ꯌꯦꯡꯉꯣ ꯃꯥꯁꯦ꯫ ꯑꯃꯗꯤ ꯅꯥꯇꯤꯖꯥꯅ ꯄꯤꯈ꯭ꯔꯦ ꯍꯥꯏꯗꯥꯏ? ꯅꯥꯇꯤꯖꯥꯅ ꯃꯣꯗꯤꯗꯅ꯫ ꯐꯣꯡꯒ ꯆꯤꯛꯏꯅꯦ꯫ ꯐꯣꯡꯒ ꯆꯤꯛꯏꯅꯦ꯫ ꯅꯨꯡꯁꯤꯗ꯭ꯔꯥ ꯌꯦꯡꯉꯣ ꯇꯣ꯫ ꯅꯨꯄꯤ ꯉꯥꯛꯇꯅꯦꯕꯀꯣ, ꯅꯨꯄꯥ ꯑꯃꯈꯛ ꯌꯥꯎꯕ꯫ ꯅꯨꯄꯥ ꯑꯃꯗꯨꯗꯤ ꯁꯤꯈ꯭ꯔꯦ꯫ ꯐꯔ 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 ꯍꯥꯏꯔꯤꯁꯤ ꯌꯦꯡꯉꯣ꯫ ꯁꯤ ꯌꯦꯡꯉꯣ꯫ ꯆꯦ, ꯆꯦ, ꯆꯦ꯫ ꯑꯗꯣ ꯃꯃꯥ ꯃꯅꯥꯛꯇ ꯆꯪꯉꯨ ꯌꯦꯡꯒꯦ꯫ ꯏꯃꯥ ꯏꯄꯦꯝꯃ, ꯃꯃꯥꯁꯤꯅ ꯂꯣꯏꯔꯦ ꯑꯃꯨꯛꯇꯣꯏꯕ꯫ ꯆꯦ, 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 ꯆꯦ꯫ ꯏꯁ, ꯅꯨꯡꯁꯤꯕꯅ꯫ ꯆꯪꯉꯦ, ꯆꯪꯉꯦ꯫ ꯏꯟꯅꯔꯦ, ꯏꯟꯅꯔꯦ, ꯅꯠꯇꯦ꯫ ꯄ꯭ꯔꯦꯛ ꯄ꯭ꯔꯦꯛ ꯂꯥꯎꯋꯦꯀꯣ, ꯍꯦꯛꯄꯗ ꯉꯥꯏꯔꯤꯕꯅꯤꯅ꯫ ꯍꯥꯎꯋꯦ꯫ ꯍꯟꯗꯛꯇꯤ ꯁꯨꯡꯆꯥꯎ ꯆꯥꯎꯗꯦ ꯅꯠꯇ꯭ꯔꯥ? ꯊꯨꯝꯂꯤ ꯊꯨꯝꯂꯤ ꯇꯧꯕ꯭ꯔꯥ? ꯑꯗꯨ ꯍꯥꯎꯇ꯭ꯔꯣ? ꯍꯥꯎꯋꯤꯁꯦ꯫ ꯈꯨꯍꯥꯎ ꯑꯃ꯫ ꯉꯥꯎꯔꯦ꯫ ꯍꯥꯎꯋꯦ꯫ ꯃꯍꯤꯒ ꯄꯦꯠ ꯄꯦꯠ ꯄꯥꯏꯊꯣꯛꯑꯦꯗ꯫ ꯆꯥꯎ ꯂꯥꯎ꯫ ꯃꯁꯤ ꯕꯕꯥꯒꯤ ꯑꯝꯇ ꯌꯦꯡꯉꯣ꯫ ꯊꯨꯝꯕꯅꯤ ꯑꯗꯨꯁꯨ꯫ ꯁꯥꯔꯦꯗ꯫